ꯑꯆꯥꯄꯣꯠ ꯆꯥꯔꯨꯁꯦꯅ ꯂꯥꯛꯏꯅꯦ ꯎꯆꯦꯛ ꯍꯣꯜꯗ ꯁꯤꯗ ꯍꯥ ꯀꯩ ꯆꯥꯁꯤꯒꯦ ꯍꯣꯏ ꯏꯁꯄꯥꯏꯁꯤ ꯅꯨꯗꯜꯁꯦ ꯆꯤꯛꯀꯟꯒꯤꯗꯤ ꯑꯃ ꯁꯦꯝꯕꯤꯔꯛꯑꯣ hotel boy pagi tahu sudah ma'am sapot jauh deh wow câu đây ꯃꯌꯥꯝ ꯑꯩꯈꯣꯏꯅ ꯑꯆꯥꯄꯣꯠ ꯆꯥꯕ ꯂꯣꯏꯔꯒ ꯊꯣꯛꯂꯛꯄꯗ ꯅꯣꯡꯁꯦ ꯃꯀꯨꯞ ꯃꯀꯨꯞ ꯆꯨꯕ ꯍꯧꯔꯛꯑꯦꯕꯀꯣ ꯑꯩꯁꯨ ꯈꯔ ꯈꯔ ꯆꯣꯠꯄ ꯍꯧꯔꯛꯑꯦ ꯑꯗꯨꯗ ꯅꯣꯡꯁꯦ ꯀꯜꯂꯛꯀꯗꯧ ꯃꯥꯜꯂꯦꯅ ꯋꯦꯇꯤꯡ ꯁꯦꯠꯇ ꯉꯥꯛꯇꯪ ꯄꯟꯈꯤꯁꯦꯅ ꯄꯜꯂꯦ ꯑꯗꯨꯒꯗꯤ ꯅꯣꯡꯁꯦ ꯍꯥꯏꯕꯒ ꯇꯧꯕꯒꯅꯦ ꯐꯖꯅ ꯆꯨꯊꯔꯛꯑꯦ ꯌꯦꯡꯉꯣꯗꯣ ꯑꯩꯁꯨ ꯅꯣꯡ ꯃꯀꯨꯞ ꯃꯀꯨꯞ ꯅꯪꯉꯨꯕꯒꯤ ꯐꯤꯒꯁꯦ ꯂꯣꯏ ꯆꯣꯠꯂꯦ ꯑꯗꯣ ꯃꯌꯥꯝ ꯑꯩ ꯈꯨꯐꯝꯁꯤꯁꯨ ꯅꯣꯛꯅꯤꯡꯕꯅ ꯂꯣꯏꯔꯝꯃꯅꯤ ꯑꯗꯣ ꯃꯌꯥꯝ ꯑꯩꯈꯣꯏꯗꯤ ꯗꯤꯅꯔ ꯆꯥꯊꯣꯔꯛꯑꯕꯅꯤꯅ ꯑꯩꯈꯣꯏ ꯃꯥ ꯑꯩꯈꯣꯏ ꯕꯥꯒꯤꯗꯤ ꯌꯦꯟ ꯑꯣꯏꯅ ꯂꯩꯕꯤꯈ꯭ꯔꯁꯦꯅ ꯌꯦꯟ ꯂꯩꯕ ꯑꯃꯨꯛ ꯆꯪꯉꯦꯕꯀꯣ ꯃꯣꯏꯗꯤ ꯐꯥꯁ ꯐꯨꯗ ꯔꯦꯁꯇꯨꯔꯦꯟꯒꯤ ꯑꯆꯥꯄꯣꯠꯁꯦ ꯀꯌꯥ ꯆꯥꯒꯟꯗꯦ ꯆꯥꯎ ꯌꯥꯒꯟꯗꯦꯕꯀꯣ ꯍꯥꯏꯗꯤ ꯄꯣꯛ ꯀꯩꯀꯥ ꯌꯥꯎꯕꯅꯤꯅ ꯑꯗꯨꯅ ꯌꯦꯟ ꯑꯣꯏꯅ ꯄꯤꯖꯔꯁꯦꯅ ꯌꯦꯟꯁꯦ ꯂꯩꯕ ꯑꯃꯨꯛ ꯆꯪꯉꯤꯅꯦꯕꯀꯣ ꯃꯌꯥꯝ